ꯍꯦꯜꯂꯣ ꯃꯌꯥꯝ, ꯃꯌꯥꯝ ꯄꯨꯝꯅꯃꯛ ꯀꯩ ꯀꯃꯥꯏ ꯄꯥꯜꯂꯤ? ꯃꯌꯥꯝ ꯄꯨꯝꯅꯃꯛ ꯅꯨꯡꯉꯥꯏ ꯌꯥꯏꯐ ꯄꯥꯜꯂꯝꯒꯅꯦꯅ ꯈꯜꯂꯤ꯫ ꯑꯗꯣ ꯑꯩꯅ ꯉꯁꯤ ꯃꯌꯥꯝꯗ ꯎꯠꯆꯒꯦ ꯍꯥꯏꯅ ꯇꯧꯖꯔꯤꯕ ꯚꯤꯗꯤꯑꯣ ꯑꯁꯤꯗꯤ ꯑꯩꯈꯣꯏ ꯃꯌꯥꯝꯅ ꯈꯪꯅꯔꯤꯕꯗꯨꯅꯤ, 2024ꯒꯤ ꯖꯅꯨꯋꯥꯔꯤꯒꯤ ꯗꯦꯠ 22 ꯑꯁꯤꯗ ꯑꯌꯣꯙ꯭ꯌꯥꯗ ꯔꯥꯝ ꯃꯟꯗꯤꯔ ꯃꯨꯔꯇꯤ ꯄ꯭ꯔꯇꯤꯁꯊꯥ ꯇꯧꯕ ꯅꯨꯃꯤꯠ ꯑꯁꯤꯗ ꯑꯩꯈꯣꯏꯒꯤ ꯁꯤꯜꯆꯔꯗ ꯄꯕ꯭ꯂꯤꯛ ꯃꯌꯥꯝꯅ ꯀꯃꯥꯏꯅ ꯁꯦꯂꯦꯕ꯭ꯔꯦꯁꯟ ꯇꯧꯈꯤꯒꯦ ꯍꯥꯏꯕꯗꯣ, ꯑꯗꯨꯒꯤ ꯚꯤꯗꯤꯑꯣ ꯃꯇꯦꯛ ꯈꯔ ꯃꯌꯥꯝꯗ ꯑꯩꯅ ꯎꯠꯆꯒꯦ ꯍꯥꯏꯅ ꯁꯤ ꯚꯤꯗꯤꯑꯣꯁꯦ ꯊꯥꯡꯒꯠꯆꯔꯛꯄꯅꯤ꯫ ꯑꯗꯣ ꯚꯤꯗꯤꯑꯣꯁꯦ ꯅꯨꯡꯉꯥꯏꯔꯒꯅ ꯂꯥꯏꯛ ꯃꯆꯥ ꯑꯃꯇꯪ ꯇꯧꯕꯤꯌꯨ꯫ ꯑꯗꯨꯒ ꯑꯩꯅ ꯚꯤꯗꯤꯑꯣꯁꯦ ꯍꯧꯗ꯭ꯔꯤꯉꯩ ꯃꯃꯥꯡꯗ ꯑꯩꯅ ꯃꯌꯥꯝ ꯄꯨꯝꯅꯃꯛꯇ, ꯚꯤꯗꯤꯑꯣ ꯄꯨꯝꯅꯃꯛꯇ ꯍꯥꯏꯖꯔꯤꯕ ꯑꯗꯨꯃꯥꯏꯅ, ꯑꯩꯒꯤ ꯆꯦꯅꯦꯜ ꯑꯁꯤꯗ ꯀꯅꯥꯒꯨꯝꯕ ꯑꯃꯅ ꯅꯧꯅ ꯆꯪꯕꯤꯔꯛꯄ ꯇꯥꯔꯕꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯁꯕꯁꯀ꯭ꯔꯥꯏꯕ ꯇꯧꯔꯕ ꯃꯇꯨꯡꯗ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯕꯤꯔꯝꯃꯨ꯫ ꯕꯦꯜ ꯑꯥꯏꯀꯟꯗꯨ ꯀ꯭ꯂꯤꯛ ꯇꯧꯔꯒꯅ ꯀꯔꯤ ꯀꯥꯟꯅꯅꯤ ꯍꯥꯏꯕꯗꯨꯒ ꯃꯇꯨꯡꯗ ꯑꯩꯅ ꯑꯅꯧ ꯑꯅꯧꯕ ꯚꯤꯗꯤꯑꯣ ꯊꯥꯡꯂꯛꯄ ꯃꯇꯝꯗ ꯑꯍꯥꯟꯕ ꯑꯣꯏꯅ ꯅꯣꯇꯤꯐꯤꯀꯦꯁꯟ ꯐꯪꯕꯤꯒꯅꯤ꯫ ꯑꯗꯨꯒ ꯚꯤꯗꯤꯑꯣꯁꯦ ꯅꯨꯡꯉꯥꯏꯔꯒꯅ ꯂꯥꯏꯛ ꯃꯆꯥ ꯑꯃꯇꯪ ꯇꯧꯕꯤꯔꯝꯃꯨ꯫ ꯂꯥꯏꯛ ꯑꯃꯈꯛ ꯇꯧꯕ ꯍꯥꯏꯁꯦ ꯑꯩꯒꯤ ꯊꯃꯣꯏꯁꯦ ꯌꯥꯝ ꯍꯔꯥꯎꯖꯩꯌꯦꯕ꯫ ꯃꯤ ꯑꯃꯅ ꯂꯥꯏꯛ ꯇꯧꯔꯛꯄꯒ ꯍꯥꯏꯁꯦ, ꯚꯤꯗꯤꯑꯣꯁꯦ ꯅꯨꯡꯉꯥꯏꯅ ꯂꯥꯏꯛ ꯇꯧꯔꯛꯄꯒ ꯍꯥꯏꯁꯦ ꯌꯥꯝ ꯍꯔꯥꯎꯖꯩ꯫ ꯑꯗꯨꯅ ꯃꯌꯥꯝꯗ ꯌꯦꯡꯍꯟꯅꯤꯡꯉꯒꯅ ꯁꯤꯌꯔꯗꯨꯁꯨ ꯇꯧꯕꯤꯕ ꯌꯥꯅꯤ꯫ ꯑꯗꯣ ꯄ꯭ꯂꯤꯖ ꯃꯌꯥꯝ ꯀꯥꯎꯕꯤꯒꯅꯨ, ꯆꯦꯅꯦꯜꯁꯤꯃꯗꯤ ꯁꯕꯁꯀ꯭ꯔꯥꯏꯕ ꯇꯧꯕꯤꯔꯝꯃꯨ ꯅꯧꯅ ꯆꯪꯕꯤꯔꯛꯄ ꯀꯥꯡꯕꯨ ꯌꯥꯎꯕꯤꯔꯕꯗꯤ꯫ ꯑꯗꯣ ꯐꯔꯦ, ꯑꯩ ꯑꯖꯤꯠ ꯁꯤꯡꯍ ꯍꯧꯖꯤꯛ ꯚꯤꯗꯤꯑꯣꯁꯦ ꯃꯌꯥꯝ ꯄꯨꯟꯅ ꯌꯦꯡꯃꯤꯟꯅꯔꯁꯤ꯫ ꯑꯩ ꯌꯦꯡꯍꯟꯖꯔꯒꯦ ꯃꯌꯥꯝꯗ꯫ ꯃꯌꯥꯝꯁꯦ ꯎꯔꯤꯕꯁꯦ ꯌꯨꯝ ꯃꯥꯡꯗ ꯀꯦꯟꯗꯜ ꯊꯥꯟꯅꯔꯤꯕꯅꯤ, ꯗꯤꯋꯥꯂꯤ ꯇꯥꯏꯞ꯫ ꯑꯗꯣ ꯃꯌꯥꯝꯅ ꯈꯟꯕꯤꯔꯝꯒꯅꯤ ꯗꯤꯋꯥꯂꯤ ꯍꯥꯏꯅ, ꯗꯤꯋꯥꯂꯤ ꯅꯠꯇꯦ꯫ ꯉꯁꯤ ꯔꯥꯝ ꯃꯨꯔꯇꯤ ꯃꯟꯗꯤꯔꯗ ꯄ꯭ꯔꯇꯤꯁꯊꯥ ꯇꯧꯕ ꯅꯨꯃꯤꯠ ꯑꯁꯤꯗ ꯗꯤꯋꯥꯂꯤ ꯃꯅꯥꯏꯔꯨ ꯍꯥꯏꯔꯛꯄꯗꯒꯤ ꯁꯦ ꯃꯌꯥꯝꯅ ꯃꯅꯥꯏꯔꯤꯕꯅꯤ꯫ ꯑꯗꯣ ꯍꯧꯖꯤꯛ ꯎꯔꯤꯁꯤꯅ ꯑꯩꯈꯣꯏꯒꯤ ꯃꯥꯟꯗꯣꯞ, ꯑꯩꯈꯣꯏ ꯂꯩꯀꯥꯏꯒꯤ ꯃꯥꯟꯗꯣꯞꯁꯤꯒꯁꯨ ꯃꯤ ꯃꯌꯥꯝꯅ ꯂꯥꯛꯇꯨꯅ ꯑꯩꯈꯣꯏꯒꯤ ꯀꯦꯟꯗꯜ ꯊꯥꯟꯗꯨꯅ ꯑꯩꯈꯣꯏꯒꯤ ꯂꯥꯏ ꯈꯨꯔꯨꯝꯅꯔꯤ꯫ ꯑꯁꯦ ꯑꯩꯈꯣꯏ ꯃꯥꯟꯗꯞꯅꯤ, ꯃꯥꯟꯗꯣꯞꯅꯤ꯫ ꯃꯥꯟꯗꯣꯞꯁꯤꯗꯁꯨ ꯃꯤ ꯀꯌꯥ ꯂꯥꯛꯇꯨꯅ ꯄꯨꯖꯥ, ꯑꯩꯈꯣꯏꯒꯤ ꯚꯛꯇꯤ ꯀꯠꯄꯒ ꯂꯣꯏꯅꯅ ꯀꯦꯟꯗꯜ ꯊꯥꯟꯗꯨꯅ ꯗꯤꯋꯥꯂꯤ ꯃꯅꯥꯏꯔꯤ꯫ ꯗꯤꯋꯥꯂꯤ ꯇꯥꯏꯞ ꯁꯖꯥꯏ ꯈꯣꯠꯆꯥꯏꯗꯅ ꯌꯨꯝꯀꯣꯛ ꯈꯨꯗꯤꯡꯃꯛꯇ ꯉꯝꯃꯤꯉꯩꯒꯤ ꯌꯨꯝ ꯈꯨꯗꯤꯡꯃꯛ ꯗꯤꯋꯥꯂꯤ ꯇꯥꯏꯞ ꯀꯦꯟꯗꯜ ꯊꯥꯟꯗꯨꯅ, ꯇꯨꯅꯤ ꯊꯥꯟꯗꯨꯅ, ꯂꯥꯏꯠ ꯀꯌꯥ ꯊꯥꯟꯗꯨꯅ ꯗꯦꯀꯣꯔꯦꯁꯟ ꯇꯧꯅꯩ꯫ ꯑꯩꯈꯣꯏ ꯑꯈꯪ ꯑꯍꯩꯁꯤꯡꯅ ꯍꯥꯏꯅꯔꯛꯄꯗꯒꯤ, ꯑꯣꯖꯥ ꯒꯨꯔꯨ ꯃꯌꯥꯝꯅ ꯍꯥꯏꯅꯔꯛꯄꯗꯒꯤ ꯑꯁꯤ ꯂꯣꯏ ꯇꯧꯕꯅꯤ꯫ ꯑꯗꯣ ꯑꯩꯈꯣꯏꯒꯤ ꯔꯥꯝ ꯃꯌꯨꯝꯗ welcome ꯇꯧꯕꯒꯤ ꯇꯥꯏꯞ, ꯍꯔꯥꯎꯕꯒꯤ ꯃꯌꯥꯝ꯫ ꯃꯌꯥꯝꯅ ꯁꯦ ꯑꯩꯈꯣꯏꯒꯤ ꯗꯤꯋꯥꯂꯤ ꯃꯅꯥꯏꯔꯤꯅꯤ꯫ ꯑꯗꯣ ꯍꯧꯖꯤꯛ ꯑꯩ ꯇꯞ ꯇꯞ ꯇꯧꯅ ꯑꯩꯈꯣꯏꯒꯤ ꯁꯤꯜꯆꯔ ꯇꯥꯎꯟꯒꯤꯁꯨ ꯑꯩ ꯎꯠꯆꯔꯛꯀꯦ꯫ ꯑꯗꯣ ꯑꯩ ꯍꯧꯖꯤꯛ ꯏꯃꯥꯟꯅꯕ ꯑꯃ ꯂꯧ ꯆꯠꯀꯅꯤ꯫ ꯏꯃꯥꯟꯅꯕꯒꯤ ꯃꯌꯨꯝꯗ ꯌꯧꯔꯒ ꯑꯩꯈꯣꯏ ꯍꯧꯖꯤꯛ ꯄꯨꯟ ꯆꯠꯇꯣꯏꯅꯤ꯫ ꯁꯤꯅ ꯏꯃꯥꯟꯅꯕ ꯌꯨꯝꯅꯤ꯫ ꯑꯁ, ꯃꯥꯁꯨ ꯇꯧꯔꯝꯃꯤꯖꯥꯠꯅꯤꯅꯦ꯫ ꯃꯥꯁꯨ ꯁꯖꯥꯏ ꯈꯣꯠꯆꯥꯏ ꯇꯧꯔꯝꯃꯦ ꯇꯧꯔꯤꯁꯦ꯫ ꯑꯣ, ꯑꯩ ꯏꯃꯥꯟꯅꯕꯗꯨꯒꯤ ꯃꯆꯥꯅꯨꯄꯥ꯫ ꯁꯦ ꯁꯥꯟꯅꯔꯤꯁꯦ꯫ ꯔꯕꯤꯖꯤ ꯂꯥꯎ꯫ ꯑꯥꯗ ꯎꯔꯤꯁꯤꯅ ꯃꯆꯥꯅꯨꯄꯤ ꯑꯍꯟ, ꯁꯤꯅ ꯃꯌꯥꯝꯕꯒꯤ ꯃꯆꯥ꯫ ꯁꯦ, ꯑꯩꯈꯣꯏ ꯕꯥꯅꯤ ꯍꯧꯖꯤꯛ ꯖꯤꯂꯥ ꯆꯠꯂꯤ꯫ ꯖꯤꯂꯥꯁꯤꯒ ꯑꯩ ꯁꯨꯝ ꯌꯦꯡꯍꯟꯖꯔꯛꯀꯦ꯫ ꯁꯦ, ꯍꯧꯖꯤꯛ ND colony 2 number get ꯃꯈꯥ ꯂꯥꯟꯊꯔꯛꯑꯒ ꯑꯩꯈꯣꯏ ꯆꯠꯂꯤꯃꯤ ꯍꯧꯖꯤꯛ꯫ ꯑꯁꯦ, ꯁꯤꯁꯦ ꯄꯨꯔꯥ ꯑꯩꯈꯣꯏꯒꯤ ꯁꯖꯥꯏ ꯈꯣꯠꯆꯥꯏꯗꯅ ꯑꯩꯈꯣꯏꯒꯤ ꯇꯧꯔꯤꯃꯤꯁꯦ ꯍꯧꯖꯤꯛ꯫ ꯇꯞ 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 ꯁꯨꯝ ꯆꯠꯂꯤ ꯑꯩꯈꯣꯏ, ꯌꯦꯡꯃꯤꯟꯅꯁꯤ꯫ ꯁꯦ, ꯂꯥꯏꯠ ꯃꯌꯥꯝ ꯁꯖꯥꯏꯔꯝꯕ꯫ ꯁꯦ, ꯍꯧꯖꯤꯛ ND colony ꯌꯧꯔꯅꯤ꯫ ND colony ꯌꯧꯔꯒ ꯑꯗꯨꯗꯒꯤ ꯃꯌꯥꯝꯁꯦ ꯍꯧꯖꯤꯛ ꯁꯖꯥꯏꯔꯤ ꯃꯌꯥꯝꯁꯦ ꯌꯦꯡꯉꯨꯁꯦ꯫ ꯁꯦ, ꯗꯨꯀꯥꯟ ꯀꯔꯤ ꯀꯔꯥꯁꯦ ꯁꯖꯥꯏꯔꯤ, ꯌꯨꯝ ꯀꯔꯤ ꯀꯔꯥꯁꯦ ꯁꯨꯝ ꯁꯖꯥꯏꯔꯤ꯫ ꯁꯥꯏꯠ ꯁꯥꯏꯠꯇ ꯁꯦ ꯐꯤꯔꯥꯜ, ꯐꯤꯔꯥꯜ ꯉꯥꯛꯇꯅꯤ ꯁꯦ꯫ ꯁꯥꯏꯠ ꯁꯥꯏꯠꯇ ꯄꯨꯔꯥ ꯁꯥꯡꯅ ꯇꯔꯥꯄꯨꯔ ꯃꯁꯥꯡ ꯑꯦꯛꯗꯝ ꯑꯁꯇ ꯁꯤꯜꯆꯔ ꯇꯥꯎꯟꯅꯤ ꯁꯦ ꯁꯥꯏꯠ꯫ ꯁꯤꯅ ꯑꯩꯈꯣꯏꯒꯤ ꯁꯤ ꯅꯨꯃꯤꯠ ꯑꯁꯤꯒ ꯂꯨꯍꯣꯡꯕꯒꯤ ꯕꯤꯕꯥꯍ ꯚꯕꯟ ꯑꯁꯤꯗ ꯉꯁꯤ ꯗꯤꯟꯁꯤꯁꯨ ꯌꯥꯝ ꯐꯩꯌꯦꯕ꯫ ꯃꯤ ꯌꯥꯝ ꯂꯨꯍꯣꯡꯅꯩꯌꯦꯕ꯫ ꯁꯦ ꯁꯖꯥꯏꯁꯦ ꯌꯦꯡꯉꯨꯁꯦ꯫ ꯁꯦ ꯃꯌꯥꯝ ꯌꯦꯡꯕꯤꯌꯨ꯫ ꯃꯌꯥꯝ ꯁ꯭ꯀꯤꯞ ꯇꯧꯗꯕꯤꯗ ꯌꯦꯡꯕꯤꯌꯨꯀꯣ, ꯅꯨꯡꯉꯥꯏꯗꯧꯔꯤꯃꯤ꯫ ꯁꯦ ꯇꯔꯥꯄꯨꯔ ꯑꯩꯈꯣꯏ ND colony bridge ꯀꯥꯔꯝꯗꯥꯏꯒꯤ ꯁꯤꯅ ꯁꯅꯤ ꯃꯟꯗꯤꯔ, ꯇꯔꯥꯄꯨꯔꯒꯤ ND ꯀꯣꯂꯣꯅꯤꯒꯤ꯫ ꯁꯦ ꯍꯧꯖꯤꯛ ꯇꯞ ꯇꯞ ꯇꯧꯅ ꯑꯩꯈꯣꯏ ꯇꯔꯥꯄꯨꯔ ꯌꯧꯗꯣꯔꯦ꯫ ꯁꯦ ꯍꯧꯖꯤꯛ ꯑꯣꯚꯔ ꯕ꯭ꯔꯤꯖ ꯀꯥꯒꯦꯅ ꯀꯥꯕꯒꯤ ꯃꯇꯥꯡ꯫ ꯁꯦ ꯑꯣꯚꯔ ꯕ꯭ꯔꯤꯖ ꯃꯇꯣꯟꯅꯤ ꯑꯩꯈꯣꯏ ꯁꯤ ꯔꯥꯝꯅꯒꯔꯔꯣꯝꯗꯒꯤ ꯂꯥꯛꯄꯗ꯫ ꯁꯦ ꯍꯧꯖꯤꯛ ꯑꯁꯤ ꯕ꯭ꯔꯤꯖ ꯃꯈꯥꯁꯤꯒ ꯍꯅꯨꯃꯥꯟ ꯃꯟꯗꯤꯔ ꯑꯃ ꯂꯩ꯫ ꯑꯗꯨ ꯍꯅꯨꯃꯥꯟ ꯃꯟꯗꯤꯔꯗꯨꯒ ꯃꯤ ꯀꯌꯥꯝ ꯇꯤꯟꯒꯦ ꯌꯦꯡꯁꯤ꯫ ꯅꯤꯌꯣꯝꯗꯨꯗꯤ ꯁꯤꯁꯨ ꯕꯤꯕꯥꯍ ꯚꯕꯟ ꯑꯃꯅꯤ, ꯁꯤꯁꯨ ꯎꯔꯤꯁꯦ꯫ ꯑꯁ, ꯁꯤ ꯌꯦꯡꯉꯨꯁꯦ꯫ ꯁꯤ ꯍꯧꯖꯤꯛ ꯕ꯭ꯔꯤꯖ ꯀꯥꯒꯦ ꯌꯧꯔꯤ꯫ ꯁꯤ ꯃꯈꯥꯁꯦ ꯍꯅꯨꯃꯥꯟ ꯃꯟꯗꯤꯔ ꯑꯃ ꯂꯩꯌꯦꯕ꯫ ꯁꯤ ꯍꯅꯨꯃꯥꯟ ꯃꯟꯗꯤꯔꯁꯤꯒ ꯃꯤ ꯂꯥꯏ ꯈꯨꯔꯨꯝꯅꯕ ꯂꯥꯛꯅꯔꯤ ꯃꯌꯥꯝꯁꯤ ꯌꯦꯡꯉꯨꯁꯦ꯫ ꯑꯩ ꯂꯦꯞꯄꯒ ꯌꯦꯡꯍꯜꯂꯛꯀꯦ ꯃꯌꯥꯝꯗ꯫ ꯑꯩꯅ ꯁꯦ ꯃꯅꯤꯡꯗ ꯐꯝꯃ ꯀꯥꯞꯄꯤꯅꯤꯀꯣ, ꯊꯧꯔꯤꯁꯤꯅ ꯑꯩ ꯏꯃꯥꯟꯅꯕꯗꯨꯅ꯫ ꯁꯦ ꯕ꯭ꯔꯤꯖꯀꯤ ꯍꯧꯒꯠꯂꯛꯄꯅꯤꯁꯦ, ꯁꯤ ꯕ꯭ꯔꯤꯖ ꯃꯈꯥꯗ꯫ ꯁꯦ ꯍꯅꯨꯃꯥꯟ ꯃꯟꯗꯤꯔ꯫ ꯁꯤ ꯍꯅꯨꯃꯥꯟ ꯃꯟꯗꯤꯔꯒꯤ ꯂꯥꯛꯐꯝꯁꯦ ꯕ꯭ꯔꯤꯖ ꯃꯈꯥꯅꯤꯁꯦ꯫ ꯁꯖꯥꯏꯔꯝꯃꯤꯁꯦ ꯌꯦꯡꯉꯨꯁꯦ꯫ ꯑꯁ꯫ ꯁꯦ ꯑꯩꯅ ꯍꯥꯏꯗꯤ ꯁꯦ ꯑꯩꯈꯣꯏꯒꯤ ꯉꯁꯤ ꯅꯨꯃꯤꯠꯁꯦ ꯅꯠꯇꯕꯤꯗ ꯆꯍꯤ ꯆꯨꯞꯄ ꯁꯨꯝ ꯁꯨꯃꯥꯏꯅ ꯁꯖꯥꯏ ꯂꯩꯔꯗꯤ ꯀꯌꯥꯝ ꯐꯖꯗꯣꯏꯅꯣ ꯍꯥꯏꯕ ꯁꯤꯜꯆꯔꯁꯦ꯫ ꯃꯌꯥꯝꯁꯦ ꯎꯔꯤꯁꯤꯅꯤꯁꯦ ꯍꯅꯨꯃꯥꯟ ꯃꯟꯗꯤꯔ, ꯑꯩꯈꯣꯏꯒꯤ ꯕ꯭ꯔꯤꯖ ꯃꯈꯥꯗ ꯂꯩꯕ ꯌꯥꯝꯅ ꯃꯃꯤꯡ ꯆꯠꯄꯅꯤ ꯁꯤ ꯃꯟꯗꯤꯔꯁꯦ, ꯍꯅꯨꯃꯥꯟ ꯃꯟꯗꯤꯔ ꯍꯥꯏꯅ꯫ ꯂꯩꯕꯥꯛꯄꯣꯛꯄ ꯈꯨꯗꯤꯡꯒꯤ ꯈꯨꯔꯝꯃꯤ꯫ ꯃꯌꯥꯝ ꯈꯨꯔꯝꯅꯤꯡꯉꯁꯨ ꯂꯥꯛꯄ ꯌꯥꯅꯤ꯫ ꯁꯤ ꯍꯅꯨꯃꯥꯟꯁꯦ, ꯁꯦ ꯕ꯭ꯔꯤꯖ ꯃꯈꯥ, ꯑꯣꯚꯔ ꯕ꯭ꯔꯤꯖ ꯃꯈꯥ꯫ ꯃꯌꯥꯝ ꯍꯧꯖꯤꯛꯐꯥꯎ ꯑꯩ ꯆꯦꯅꯦꯜꯁꯦ ꯁꯕꯁꯀ꯭ꯔꯥꯏꯕ ꯇꯧꯕꯤꯗ꯭ꯔꯗꯤ ꯌꯥꯡꯅ ꯁꯕꯁꯀ꯭ꯔꯥꯏꯕ ꯇꯧꯕꯤꯍꯧꯔꯣ꯫ ꯍꯧꯖꯤꯛ ꯅꯨꯡꯉꯥꯏꯕ ꯃꯇꯥꯡ ꯌꯧꯔꯛꯇꯧꯔꯕꯅꯤ, ꯐꯖꯕ ꯃꯇꯥꯡ ꯌꯧꯔꯛꯇꯧꯔꯕꯅꯤ꯫ ꯌꯥꯡ ꯌꯥꯡꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯍꯧꯔꯣ, ꯑꯗꯨꯒ ꯕꯦꯜ ꯑꯥꯏꯀꯟꯗꯨꯁꯨ ꯀ꯭ꯂꯤꯛ ꯇꯧꯔꯒ ꯅꯣꯇꯤꯐꯤꯀꯦꯁꯟꯗꯣ, ꯑꯣꯜ ꯅꯣꯇꯤꯐꯤꯀꯦꯁꯟꯗꯣ ꯀ꯭ꯂꯤꯛ ꯇꯧꯕꯤꯍꯧꯔꯣ꯫ ꯑꯩꯅ ꯃꯇꯨꯡꯗ ꯑꯅꯧ ꯑꯅꯧꯕ ꯚꯤꯗꯤꯑꯣ ꯊꯥꯡꯂꯛꯄ ꯃꯇꯝꯗ ꯑꯍꯥꯟꯕ ꯅꯣꯇꯤꯐꯤꯀꯦꯁꯟ ꯑꯣꯏꯅ ꯐꯪꯕꯤꯅꯕ ꯆꯦꯅꯦꯜ ꯑꯁꯦ ꯄ꯭ꯂꯤꯖ ꯁꯕꯁꯀ꯭ꯔꯥꯏꯕ ꯇꯧꯕꯤꯔꯣ꯫ ꯍꯧꯖꯤꯛ ꯑꯩ ꯕ꯭ꯔꯤꯖ ꯃꯊꯛꯇꯅꯤ ꯂꯩꯔꯤꯁꯦ꯫ ꯕ꯭ꯔꯤꯖ ꯃꯊꯛ ꯌꯧꯔꯦ ꯃꯌꯥꯏ꯫ ꯍꯧꯖꯤꯛ ꯌꯦꯡꯉꯨ, ꯑꯩ ꯍꯧꯖꯤꯛ ꯃꯌꯥꯝꯗ ꯋꯥ ꯑꯃ ꯍꯥꯏꯖꯅꯤꯡꯕꯗꯤ, ꯁꯦ ꯍꯧꯖꯤꯛ ꯗꯦꯀꯣꯔꯦꯁꯟꯁꯦ ꯑꯩꯈꯣꯏ ꯇꯔꯥꯄꯨꯔꯗꯅ ꯈ꯭ꯋꯥꯏꯗꯩ ꯍꯦꯜꯂꯦꯕ꯫ ꯇꯔꯥꯄꯨꯔ, ꯑꯩꯈꯣꯏ ꯁꯤꯜꯆꯔ ꯇꯔꯥꯄꯨꯔꯁꯦ, ꯇꯔꯥꯄꯨꯔꯁꯤꯒꯅꯦꯕ ꯌꯥꯝꯅ ꯗꯦꯀꯣꯔꯦꯁꯟ ꯇꯧꯔꯤꯁꯦ꯫ ꯁꯦ ꯌꯦꯡꯉꯨꯁꯦ, ꯑꯃ ꯁꯥꯏꯠꯇ ꯐ꯭ꯂꯦꯛꯀꯤ ꯐ꯭ꯂꯦꯛ ꯉꯥꯛꯇ꯫ ꯁꯦ ꯍꯧꯖꯤꯛ ꯕ꯭ꯔꯤꯖ ꯍꯦꯛ ꯗꯥꯎꯟ ꯀꯨꯝꯊꯕꯒ, ꯁꯦ ꯍꯧꯖꯤꯛ ꯁꯖꯥꯏꯔꯝꯃꯤꯁꯦ ꯌꯦꯡꯉꯨꯁꯦ꯫ ꯑꯣ ꯚꯥꯏꯖꯤ, ꯐꯖꯅ ꯌꯦꯡꯉꯨꯁꯦ꯫ ꯑꯁ, ꯅꯩꯔꯦꯍꯦ꯫ ꯁꯦ ꯑꯩꯗꯤ ꯁꯨꯝ ꯕꯥꯔꯃꯥꯁ ꯁꯨꯝ ꯁꯖꯥꯏ ꯂꯩꯔꯣ, ꯀꯩꯗꯧꯔꯒꯦ? ꯕꯥꯔꯃꯥꯁ ꯁꯖꯥꯏ ꯊꯝꯃꯤꯗꯗꯤ ꯀꯌꯥꯝ ꯅꯨꯡꯉꯥꯏꯗꯣꯏꯅꯣ, ꯀꯌꯥꯝ ꯐꯖꯗꯣꯏꯅꯣ ꯁꯤꯜꯆꯔꯒꯁꯦ꯫ ꯑꯁ, ꯐꯖꯔꯦ꯫ ꯌꯦꯡꯁꯤ, ꯌꯦꯡꯁꯤ꯫ ꯁꯦ ꯇꯔꯥꯄꯨꯔꯁꯦ ꯕ꯭ꯔꯤꯖ ꯗꯥꯎꯟ ꯀꯨꯝꯃꯦ, ꯇꯔꯥꯄꯨꯔ ꯌꯧꯔꯦ꯫ ꯁꯦ ꯌꯦꯡꯉꯨꯁꯦ, ꯃꯅꯤꯡꯗꯒꯤ ꯑꯗꯨꯝ ꯀꯥꯞꯄ ꯌꯦꯡꯍꯜꯂꯛꯀꯦ꯫ ꯐꯖꯗ꯭ꯔꯥ ꯍꯥꯏꯕꯁꯦ? ꯐꯖꯩ꯫ ꯅꯩꯔꯦ꯫ ꯁꯨꯃꯥꯏꯅꯒ ꯁꯨꯝ ꯂꯩꯔꯕ ꯕꯥꯔꯃꯥꯁ꯫ ꯐꯖꯅꯤꯍꯦ꯫ ꯐꯖꯔꯣꯏꯗ꯭ꯔꯣ? ꯃꯌꯥꯝ ꯀꯣꯃꯦꯟꯗ ꯍꯥꯏꯔꯣ, ꯍꯥꯏꯕꯤꯔꯣ ꯑꯝꯇ꯫ ꯐꯖꯅꯤ ꯐꯖꯔꯣꯏ ꯍꯥꯏꯗꯣ꯫ ꯁꯨꯃꯥꯏꯅ ꯁꯨꯝ ꯂꯩꯔꯗꯤ ꯕꯥꯔꯃꯥꯁ꯫ ꯇꯔꯥꯄꯨꯔ ꯃꯆꯥ꯫ ꯇꯔꯥꯄꯨꯔꯁꯤꯅ ꯑꯃ ꯒꯥꯔꯤ ꯖꯥꯝ ꯑꯣꯏꯒꯜꯂꯤꯕ꯫ ꯁꯦ ꯉꯁꯤ ꯅꯨꯃꯤꯠꯁꯤꯒꯁꯨ ꯁꯦ ꯒꯥꯔꯤ ꯖꯥꯝ ꯑꯣꯏꯔꯤ ꯃꯌꯥꯝꯁꯦ ꯌꯦꯡꯉꯨꯁꯦ꯫ ꯁꯦ ꯉꯁꯤ ꯅꯨꯃꯤꯠꯁꯦ ꯅꯠꯇ꯭ꯔꯁꯨ ꯁꯤ ꯃꯐꯝ ꯇꯔꯥꯄꯨꯔ ꯍꯥꯏꯕꯁꯦ ꯃꯌꯥꯝ ꯄꯨꯝꯅꯃꯛꯅ ꯈꯪꯅꯔꯤꯕꯗꯨꯅꯤ꯫ ꯖꯥꯝ ꯍꯥꯏꯕꯁꯦ ꯃꯁꯤ ꯇꯔꯥꯄꯨꯔꯁꯦ ꯄꯜꯂꯗꯤ ꯑꯩꯗꯤ ꯀꯤꯖꯕ ꯑꯃ ꯌꯥꯎꯔꯦ, ꯒꯥꯔꯤ ꯑꯆꯧꯕ ꯄꯨꯔ ꯊꯣꯛꯂꯛꯑꯗꯤ ꯃꯥꯏ ꯖꯥꯝꯁꯦ ꯈꯜꯂꯨꯔꯒ꯫ ꯁꯦ ꯌꯦꯡꯉꯨꯁꯦ, ꯁꯦ ꯃꯥꯏ ꯃꯥꯏ ꯑꯉꯝꯕ ꯑꯩꯈꯣꯏꯒꯤ ꯁꯖꯥꯏꯅ ꯈꯣꯠꯆꯥꯏꯗꯅ ꯔꯥꯝꯒꯤ ꯃꯨꯔꯇꯤ ꯊꯝꯗꯅ ꯁꯦ ꯀꯦꯟꯗꯜ ꯀꯔꯤꯒ ꯊꯥꯅꯔꯤ ꯈꯣꯠꯅꯔꯤꯁꯦ ꯃꯥꯏ ꯃꯥꯏ ꯑꯉꯝꯕꯅꯤ ꯇꯧꯅꯔꯤꯕꯁꯦ꯫ ꯁꯤꯒ ꯒ꯭ꯔꯨꯞ ꯑꯃ ꯑꯁꯣꯝꯗ ꯁꯦ ꯁꯖꯥꯔꯤ ꯃꯌꯥꯝꯁꯦ ꯌꯦꯡꯉꯨꯁꯦ꯫ ꯁꯦ ꯃꯤꯁꯤꯡꯁꯨ ꯄꯨꯔꯥ ꯉꯁꯤ ꯅꯨꯃꯤꯠꯁꯦ ꯑꯩꯈꯣꯏꯒꯤ ꯀꯣꯏꯅꯕꯁꯨ ꯑꯩꯈꯣꯏꯁꯦ ꯗꯦꯀꯣꯔꯦꯁꯟꯁꯦ ꯌꯦꯡꯕꯩꯗꯃꯛꯇꯁꯨ ꯂꯥꯛꯅꯩꯌꯦꯕ꯫ ꯗꯦꯀꯣꯔꯦꯁꯟ, ꯍꯣꯏ, ꯍꯥꯟꯅꯒꯤ ꯅꯣꯔꯃꯦꯜ ꯍꯥꯏꯔꯨꯔꯒꯗꯤ ꯉꯁꯤꯁꯦ ꯌꯥꯝ ꯗꯦꯀꯣꯔꯦꯁꯟ ꯇꯧꯔꯕꯅꯤ꯫ ꯃꯌꯥꯝꯅ ꯈꯜꯂꯝꯒꯅꯤ ꯑꯩꯅ ꯗꯦꯀꯣꯔꯦꯁꯟꯁꯤ ꯌꯥꯝ ꯎꯗꯦ ꯍꯥꯏꯅ꯫ ꯅꯣꯔꯃꯦꯜꯗꯩꯗꯤ ꯉꯁꯤ ꯌꯥꯝ ꯗꯦꯀꯣꯔꯦꯁꯟ ꯑꯣꯏꯔꯦ꯫ ꯑꯁꯦ, ꯁꯤ ꯌꯦꯡꯉꯨꯁꯦ, ꯁꯤꯒꯁꯨ ꯑꯃ ꯔꯥꯝꯒꯤ ꯀꯩꯅꯣ ꯑꯃ, ꯄꯣꯁꯇꯔ ꯑꯃ ꯈꯤꯜꯂꯒ ꯏꯃꯥ ꯀꯦꯟꯗꯜ ꯊꯥ ꯈꯣꯠꯇꯅ ꯇꯧꯍꯧꯔꯤ꯫ ꯁꯤ ꯌꯦꯡꯉꯨꯁꯦ꯫ জয় শ্রীরাম। অযোধ্যায় প্রভু রামচন্দ্রের প্রাণ প্রতিষ্ঠা উপলক্ষে সকলকে জানাই শুভেচ্ছা ও অভিনন্দন। সকলের নিকট বিনম্র অনুরোধ, চলুন এই ঐতিহাসিক মুহূর্তে আমরা সকলে আমাদের বাড়ির আশেপাশের মন্দিরে গিয়ে রাম নাম আমাদের বাড়িতে আজ সন্ধ্যায় কমপক্ষেও 10টি প্রদীপ জ্বালিয়ে প্রভু রামচন্দ্রের আরাধনা করি। প্রভু রামচন্দ্রের আশীর্বাদ আপনাদের সকলের উপর বর্ষিত হোক, এই কামনা রইল। আপনাদের স্নেহধন্য ꯃꯌꯥꯝꯁꯤꯅ ꯑꯩꯈꯣꯏꯒꯤ ꯇꯔꯥꯄꯨꯔ ꯑꯥꯎꯠꯄꯣꯁꯠꯀꯤ ꯃꯃꯥꯡꯗ ꯁꯦ, ꯁꯤꯁꯨ ꯗꯦꯀꯣꯔꯦꯁꯟ ꯇꯧꯔꯝꯃꯤꯅꯤ ꯁꯦ, ꯑꯥꯎꯠꯄꯣꯁꯠꯀꯤ ꯃꯃꯥꯡꯗ ꯇꯔꯥꯄꯨꯔꯒꯤ꯫ ꯃꯌꯥꯝ ꯁꯨꯝ ꯌꯦꯡꯃꯤꯟꯅꯁꯤ꯫ ꯃꯌꯥꯝ ꯁꯕꯁꯀ꯭ꯔꯥꯏꯕ ꯇꯧꯅꯗꯕ ꯌꯥꯎꯔꯤꯕꯣ? ꯄ꯭ꯂꯤꯖ ꯁꯕꯁꯀ꯭ꯔꯥꯏꯕ ꯇꯧꯕꯤꯌꯣꯔ ꯌꯥꯡ ꯌꯥꯡꯅ꯫ ꯑꯩ ꯁꯕꯁꯀ꯭ꯔꯥꯏꯕ ꯇꯧꯕꯤꯌꯣꯔ ꯍꯥꯏꯕ ꯁꯨꯡꯂꯦꯞ ꯂꯦꯞꯄꯣꯏꯗꯧꯔꯤꯃꯤ꯫ ꯇꯧꯅꯤꯡꯗꯕ ꯃꯤ ꯀꯌꯥ ꯌꯥꯎꯔꯁꯨ ꯅꯝꯊꯨꯅ ꯇꯧꯍꯟꯗꯣꯔꯤꯃꯤ꯫ ꯁꯕꯁꯀ꯭ꯔꯥꯏꯕ ꯇꯧꯕꯤꯌꯨ, ꯁꯕꯁꯀ꯭ꯔꯥꯏꯕ ꯇꯧꯕꯤꯌꯨ꯫ ꯑꯗꯣ ꯌꯦꯡꯃꯤꯟꯅꯁꯤ꯫ ꯁꯤꯅ ꯑꯩꯈꯣꯏꯒꯤ ꯏꯟꯗꯤꯌꯥ ꯀ꯭ꯂꯕ, ꯏꯟꯗꯤꯌꯥ ꯀ꯭ꯂꯕꯇ ꯆꯥꯎꯅ ꯁꯦ ꯎꯔꯤꯁꯦ ꯌꯦꯡꯉꯨꯁꯦ, ꯔꯥꯝꯒꯤ ꯃꯨꯔꯇꯤ ꯑꯃ ꯂꯥꯏꯇꯤꯡ ꯇꯧꯗꯅ꯫ ꯐꯖꯩꯌꯦ, ꯆꯥꯎꯔꯦ꯫ ꯔꯥꯝ, ꯖꯩ ꯁ꯭ꯔꯤ ꯔꯥꯝ꯫ ꯁꯦ ꯏꯟꯗꯤꯌꯥ ꯀ꯭ꯂꯕꯀꯤ ꯒꯣꯜ ꯆꯛꯀꯔ ꯁꯤꯒꯁꯨ ꯗꯦꯀꯣꯔꯦꯁꯟ ꯇꯧꯕꯤꯔꯝꯃꯦ꯫ ꯃꯌꯥꯝ, ꯑꯩ ꯃꯅꯥꯛꯇ ꯆꯪꯉ ꯌꯦꯡꯍꯟꯖꯔꯛꯀꯦ꯫ ꯁꯦ ꯍꯧꯖꯤꯛ ꯑꯩ ꯒꯥꯔꯤꯗꯒꯤ ꯀꯨꯝꯃꯒ ꯇꯞ ꯇꯞꯅ ꯈꯣꯡꯅ ꯆꯠꯂꯤꯃꯤ꯫ ꯑꯩꯒꯤ ꯏꯃꯥꯟꯅꯕꯗ ꯑꯩꯅ ꯒꯥꯔꯤꯗꯣ ꯄꯤꯔ ꯊꯥꯔꯦ, ꯃꯊꯣꯟ ꯁꯣꯝ ꯅꯥꯀꯟꯗ ꯂꯩꯔꯝꯃꯣ ꯍꯥꯏꯅ꯫ ꯁꯦ ꯑꯩ ꯁꯨꯝ ꯈꯣꯡꯅ ꯇꯞ ꯇꯞ ꯇꯧꯔꯒ ꯁꯦ ꯀꯩꯅꯣꯁꯦ, ꯇ꯭ꯔꯥꯐꯤꯛ ꯄꯣꯏꯟ ꯒꯣꯜ ꯆꯛꯀꯔꯁꯦ ꯑꯩ ꯁꯨꯝ ꯌꯦꯡꯍꯟꯖꯔꯛꯀꯦ ꯃꯌꯥꯝꯗ꯫ ꯁꯦ ꯌꯦꯡꯉꯨ, ꯁꯨꯃꯥꯏꯅ ꯁꯨꯝ ꯁꯖꯥꯏ ꯂꯩꯔꯗꯤ ꯐꯖꯅꯤꯍꯦ꯫ ꯁꯨꯝ ꯁꯖꯥꯏ ꯊꯝꯃꯣ, ꯁꯖꯥꯏ ꯊꯝꯃꯣ꯫ ꯇꯔꯥꯄꯨꯔꯁꯦ ꯅꯨꯡꯉꯥꯏꯅꯦ ꯀꯣꯏꯕ, ꯗꯦꯜꯂꯤ ꯗꯦꯜꯂꯤ ꯊꯣꯛꯂꯛꯑꯗꯤ ꯃꯥꯏꯟꯒ ꯐ꯭ꯔꯦꯁ ꯑꯣꯏꯅꯦ꯫ ꯑꯦ ꯁꯔꯀꯥꯔ, ꯁꯖꯥꯏꯕꯤꯔꯝꯃꯣ, ꯁꯖꯥꯏ ꯊꯝꯕꯤꯔꯝꯃꯣ ꯀꯥꯏꯅ, ꯍꯥ? ꯐꯖꯗ ꯌꯦꯡꯉꯨꯁꯦ꯫ ꯍꯌꯦꯡ ꯌꯧꯕꯗ ꯈꯔꯅꯤ ꯃꯇꯨꯡꯗ ꯄꯨꯡ ꯃꯝꯈ꯭ꯔꯅꯤ꯫ ꯃꯌꯥꯝ, ꯁꯤꯁꯤꯅ ꯍꯧꯖꯤꯛꯀꯤ ꯕꯤꯕꯦꯀꯥꯅꯟꯗ ꯔꯣꯗ, ꯕꯤꯕꯦꯀꯥꯅꯟꯗ ꯔꯣꯗꯇꯁꯨ ꯁꯖꯥꯏꯔꯝꯃꯤ ꯐꯖꯅ꯫ ꯁꯦ ꯕꯤꯕꯦꯀꯥꯅꯟꯗ ꯔꯣꯗꯇꯅ ꯁꯤ ꯁꯖꯥꯏꯕꯒꯤ ꯃꯑꯣꯡꯁꯦ ꯃꯣꯏꯅ ꯁꯤꯒꯁꯨ ꯑꯩꯈꯣꯏꯒꯤ ꯄꯣꯁꯇꯔ ꯑꯃ, ꯔꯥꯝꯒꯤ ꯄꯣꯁꯇꯔ ꯑꯃ ꯊꯝꯃꯒ ꯃꯣꯏ ꯗꯦꯀꯣꯔꯦꯁꯟ ꯇꯧꯕꯤꯔꯝꯃꯦ꯫ ꯑꯁꯤꯒꯁꯨ ꯕꯤꯕꯦꯀꯥꯅꯟꯗ ꯔꯣꯗ, ꯁꯤꯜꯆꯔ꯫ ꯕꯤꯕꯦꯀꯥꯅꯟꯗ ꯔꯣꯗ ꯁꯤꯁꯨ ꯁꯖꯥꯏꯔꯝꯃꯦ ꯐꯖꯅ꯫ ꯌꯦꯡꯃꯤꯟꯅꯁꯤ꯫ ꯁꯤꯒꯁꯨ ꯑꯃ ꯂꯩꯔꯦ꯫ ꯇꯧꯕꯨꯗꯤ ꯃꯥꯏꯀꯩ ꯄꯨꯝꯅꯃꯛꯁꯨ ꯁꯨꯝ ꯁꯖꯥꯏꯌꯦꯕ, ꯃꯥꯏꯀꯩ ꯄꯨꯝꯅꯃꯛꯇ ꯁꯖꯥꯏꯔꯤꯃꯦ, ꯁꯖꯥꯏꯕꯒꯤ ꯇꯔꯥꯄꯨꯔꯗꯨꯅ ꯈ꯭ꯋꯥꯏꯗꯩ ꯍꯦꯜꯂꯦꯕ꯫ ꯁꯣ ꯃꯌꯥꯝ, ꯑꯩ ꯍꯧꯖꯤꯛ ꯌꯤꯂꯥ ꯇꯥꯎꯟ ꯃꯅꯨꯡꯒꯤ ꯑꯩ ꯁꯨꯝ ꯚꯤꯗꯤꯑꯣ ꯀꯥꯞꯄ ꯂꯣꯏꯗꯅ ꯈꯨꯟꯗ ꯂꯥꯛꯑꯒ ꯑꯩꯅ ꯏꯃꯥꯟꯅꯕ ꯏꯅꯥꯎꯁꯤꯡꯒ ꯐꯝꯃꯒ ꯉꯥꯏꯍꯥꯛ ꯃꯩ ꯇꯤꯛꯏ ꯃꯇꯥꯡꯅꯤꯁꯦ꯫ ꯑꯗꯣ ꯃꯌꯥꯝꯗ ꯃꯩ ꯇꯤꯛ ꯇꯤꯛꯅ ꯑꯩ ꯁꯨꯝ ꯚꯤꯗꯤꯑꯣꯁꯦ ꯃꯇꯥꯡ ꯑꯁꯤꯗ ꯑꯩ ꯂꯣꯏꯁꯤꯟꯖꯔꯒꯦ꯫ ꯑꯗꯣ ꯚꯤꯗꯤꯑꯣꯁꯦ ꯂꯣꯏꯗ꯭ꯔꯤꯉꯩ ꯃꯃꯥꯡꯗ ꯃꯌꯥꯝꯗ ꯔꯤꯀ꯭ꯋꯦꯁ ꯇꯧꯅ ꯍꯥꯏꯖꯔꯤ, ꯆꯦꯅꯦꯜ ꯑꯁꯤꯕꯨ ꯄ꯭ꯂꯤꯖ ꯁꯕꯁꯀ꯭ꯔꯥꯏꯕ ꯇꯧꯕꯤꯍꯧꯔꯣ꯫ ꯁꯕꯁꯀ꯭ꯔꯥꯏꯕ ꯇꯧꯕꯒꯤ ꯃꯇꯨꯡꯗ ꯃꯅꯥꯛꯇ ꯂꯩꯕ ꯕꯦꯜ ꯑꯥꯏꯀꯟꯗꯨ ꯀ꯭ꯂꯤꯛ ꯇꯧꯔꯒ ꯑꯣꯜꯗꯣ, ꯑꯣꯜ ꯅꯣꯇꯤꯐꯤꯀꯦꯁꯟꯁꯨ ꯀ꯭ꯂꯤꯛ ꯇꯧꯕꯤꯍꯧꯔꯣ꯫ ꯑꯗꯣ ꯃꯇꯨꯡꯗ ꯑꯅꯧ ꯑꯅꯧꯕ ꯚꯤꯗꯤꯑꯣ ꯊꯥꯒꯠꯂꯛꯄꯗ ꯑꯍꯥꯟꯕ ꯑꯣꯏꯅ ꯅꯣꯇꯤꯐꯤꯀꯦꯁꯟ ꯐꯪꯕꯤꯅꯕ꯫ ꯑꯗꯣ ꯐꯔꯦ, ꯑꯩꯒꯤ ꯚꯤꯗꯤꯑꯣꯁꯦ ꯃꯇꯥꯡ ꯑꯁꯤꯗ ꯑꯩ ꯂꯣꯏꯁꯤꯟꯖꯔꯒꯦ꯫ ꯐꯪꯅꯔꯁꯤ ꯑꯩꯒꯤ ꯑꯅꯧꯕ, ꯃꯊꯪꯒꯤ ꯑꯅꯧ ꯑꯅꯧꯕ ꯚꯤꯗꯤꯑꯣꯗ꯫ Thank you. ꯚꯤꯗꯤꯑꯣꯁꯦ ꯌꯦꯡꯕꯤꯕꯒꯤꯗꯃꯛꯇ ꯃꯌꯥꯝꯕꯨ ꯊꯥꯒꯠꯆꯔꯤ ꯑꯖꯤꯠ ꯁꯤꯡꯍꯒꯤ ꯃꯥꯏꯀꯩꯗꯒꯤ꯫ Thank you.